ꯃꯌꯥꯝꯅ ꯍꯧꯖꯤꯛ ꯎꯔꯤꯕ ꯑꯩꯈꯣꯏ ꯑꯁꯤꯒꯤ ꯀꯥꯃꯦꯁꯣꯔ ꯁꯪꯀꯣ ꯗꯨꯀꯥꯟ ꯃꯅꯥꯛꯇ ꯃꯦꯂꯥ ꯂꯥꯛꯏ꯫ ꯑꯥꯅꯟꯗꯣ ꯆꯍꯤ ꯈꯨꯗꯤꯡꯒꯤꯗꯤ ꯂꯥꯛꯄꯗꯤ ꯅꯠꯇꯦ, ꯆꯍꯤ 2-3 5ꯒꯤ ꯃꯇꯨꯡꯗ ꯁꯨꯝ, ꯆꯍꯤ 10ꯗꯤ ꯑꯣꯏꯔꯣꯏꯗ, ꯆꯍꯤ 5ꯗꯤ ꯑꯣꯏꯒꯅꯤ꯫ ꯃꯔꯛ ꯃꯔꯛ ꯂꯥꯛꯈꯤꯕꯗꯣ꯫ ꯑꯣ, ꯑꯣ꯫ ꯑꯗꯣ ꯑꯁꯤꯒꯤ ꯃꯦꯂꯥ ꯑꯣꯏꯗꯣꯔꯤ, ꯃꯌꯥꯝ ꯂꯥꯛꯄꯤꯌꯨ꯫ ꯑꯗꯣ ꯃꯌꯥꯝ, ꯑꯩ ꯍꯧꯖꯤꯛ ꯃꯦꯂꯥꯒꯤ ꯃꯐꯝꯗꯅꯤ ꯂꯩꯔꯤꯁꯦ꯫ ꯃꯌꯥꯝꯅ ꯍꯧꯖꯤꯛ ꯎꯔꯤꯕ ꯑꯁꯤꯒꯨꯝꯕ ꯒꯥꯔꯤꯁꯤꯁꯨ ꯃꯐꯝꯁꯤꯒ ꯄꯣꯠ ꯆꯩ ꯃꯌꯥꯝ ꯑꯃ ꯄꯣꯔꯛꯑꯦ꯫ ꯍꯧꯖꯤꯛ ꯐꯥꯎꯗꯤ ꯃꯣꯏ ꯈꯔ ꯈꯔ ꯇꯧꯅ ꯁꯦꯝꯒꯠꯂꯤ꯫ ꯍꯧꯖꯤꯛ ꯂꯥꯛꯀꯗꯕ ꯄꯣꯠ ꯆꯩ ꯂꯥꯛꯀꯗꯕ ꯃꯌꯥꯝ ꯋꯥꯠꯂꯤ꯫ ꯑꯩꯈꯣꯏ ꯁꯨꯝ ꯀꯣꯏꯊꯣꯛꯄ ꯂꯥꯛꯄꯅꯤ ꯑꯌꯨꯛ ꯉꯟꯇꯥꯗ꯫ ꯃꯌꯥꯝꯅ ꯍꯧꯖꯤꯛ ꯎꯔꯤꯕ ꯆꯠꯈꯤꯕ ꯒꯥꯔꯤꯁꯤꯅ ꯁꯤꯜꯆꯔꯔꯣꯝ ꯆꯠꯄ ꯂꯝꯕꯦꯟꯅꯤ꯫ ꯍꯧꯖꯤꯛ ꯃꯦꯂꯥ ꯑꯣꯏꯗꯣꯔꯤ ꯃꯃꯥꯡꯗ ꯑꯁꯨꯃꯥꯏꯅ ꯗꯨꯀꯥꯟ ꯃꯆꯥ ꯃꯆꯥ ꯂꯩ꯫ ꯁꯣꯝꯗ ꯎꯔꯤꯕ ꯂꯝꯕꯦꯟꯁꯤꯅ ꯙꯔꯃꯅꯒꯔ ꯇꯥꯎꯟ ꯆꯠꯄꯒꯤ ꯂꯝꯕꯦꯟꯅꯤ꯫ ꯃꯦꯂꯥ ꯑꯣꯏꯗꯣꯔꯤ ꯃꯐꯝꯁꯤꯅ ꯍꯦꯛ ꯂꯝꯕꯦꯟꯒꯤ ꯍꯦꯛ ꯃꯃꯥꯡꯗꯅꯤ ꯑꯁꯤ ꯃꯦꯂꯥꯁꯦ ꯑꯣꯏꯗꯣꯔꯤꯁꯦ꯫ ꯑꯥꯅꯟꯗꯣ ꯃꯦꯂꯥ ꯍꯥꯏ꯫ ꯃꯌꯥꯝꯕꯨ ꯑꯦꯗ꯭ꯔꯦꯁ ꯇꯥꯛꯄꯤꯔꯦ, ꯃꯌꯥꯝ ꯂꯥꯛꯄꯤꯌꯨ꯫ ꯁꯕꯁꯀ꯭ꯔꯥꯏꯕ ꯇꯧꯅ ꯊꯝꯕꯤꯌꯨ, ꯍꯧꯕ ꯅꯨꯃꯤꯠꯇꯨꯁꯨ ꯑꯩ ꯑꯞꯂꯣꯗ ꯇꯧꯒꯅꯤ ꯚꯤꯗꯤꯑꯣ꯫ ए ꯍꯣꯏ ꯗꯣꯒꯤ, यहाँ पर क्या कर रही हो तुम? ꯀꯔꯤ ꯇꯧꯔꯤꯒꯦ ꯅꯪ ꯑꯗꯨꯒ? ꯍꯣꯏ ꯗꯣꯒꯤ, ꯂꯥ, ꯂꯥ, ꯂꯥ꯫ ꯂꯥꯏ ꯌꯦꯡꯕꯅꯁꯨ ꯂꯣꯏꯔꯦ, ꯅꯃ ꯈꯣꯔ, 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 ꯈꯣꯔ ꯆꯤꯡꯉꯦ꯫ ꯂꯥ, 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 ꯃꯃꯩꯁꯨ ꯍꯥꯏꯅ ꯂꯩꯔꯦ꯫ ꯑꯁꯤꯒ ꯑꯩꯈꯣꯏꯅ ꯃꯣꯔꯅꯤꯡ ꯋꯥꯛ ꯊꯣꯛꯂꯛꯄꯁꯤꯒ ꯁꯨꯝ ꯎꯕꯅꯤ꯫ ꯍꯦꯜꯂꯣ ꯃꯌꯥꯝ, ꯒꯨꯗ ꯃꯣꯔꯅꯤꯡ꯫ ꯑꯩꯒꯤ ꯂꯥꯏꯐ ꯁ꯭ꯇꯥꯏꯜ ꯌꯨꯇꯨꯕ ꯆꯦꯅꯦꯜꯗ ꯃꯌꯥꯝꯕꯨ ꯈꯨꯔꯨꯝꯖꯔꯤ꯫ ꯉꯁꯤ ꯑꯩꯅ ꯃꯌꯥꯝꯕꯨ ꯎꯠꯀꯅꯤ ꯍꯥꯏꯅ ꯄꯣꯔꯛꯑꯦ ꯑꯉꯧꯕ ꯃꯆꯨꯒꯤ ꯔꯥꯅꯤ ꯐꯤꯗꯨꯞ, ꯋꯥꯏꯠ ꯀꯂꯔꯒꯤ ꯔꯥꯅꯤ ꯐꯤꯗꯨꯞꯁꯦ꯫ ꯐꯖꯨ ꯐꯖꯩ, ꯃꯃꯜꯁꯨ ꯍꯣꯡꯉꯤ, ꯈ꯭ꯋꯥꯏꯗꯒꯤ ꯑꯍꯣꯡꯕꯗ ꯐꯖꯕꯗ ꯑꯉꯧꯕ ꯃꯆꯨꯒꯤ ꯔꯥꯅꯤ ꯐꯤꯗꯨꯞ ꯉꯁꯤ ꯑꯩꯅ ꯃꯌꯥꯝꯕꯨ ꯎꯠꯇꯣꯔꯤꯁꯦ꯫ ꯃꯌꯥꯝ ꯚꯤꯗꯤꯑꯣꯁꯦ ꯂꯣꯏꯕꯇ ꯌꯦꯡꯕꯤꯌꯨ꯫ ꯑꯩꯒꯤ ꯆꯦꯅꯦꯜꯁꯤꯒ ꯑꯅꯧꯕ ꯑꯣꯏꯔꯗꯤ ꯂꯥꯏꯛ, ꯀꯣꯃꯦꯟ, ꯁꯕꯁꯀ꯭ꯔꯥꯏꯕ, ꯁꯤꯌꯥꯔ ꯑꯃꯨꯛꯇꯪ ꯇꯧꯊꯣꯛꯄꯤꯌꯨ꯫ ꯃꯌꯥꯝꯕꯨ ꯍꯧꯖꯤꯛ ꯎꯠꯀꯅꯤ ꯍꯥꯏꯅ ꯄꯨꯊꯣꯔꯛꯑꯦ ꯑꯩꯅ ꯑꯁꯤ ꯔꯥꯅꯤ ꯐꯤꯗꯨꯞ꯫ ꯐꯖꯨ ꯐꯖꯩ, ꯃꯃꯜꯁꯨ ꯍꯣꯡꯉꯤ꯫ ꯑꯁꯤ ꯔꯥꯅꯤ ꯐꯤꯗꯨꯞꯁꯦ ꯑꯩ ꯁꯟꯗꯣꯛꯑꯒ ꯃꯌꯥꯝꯕꯨ ꯐꯖꯅ ꯇꯧꯔꯒ ꯎꯠꯀꯦ꯫ ꯃꯌꯥꯝ ꯚꯤꯗꯤꯑꯣꯁꯦ ꯂꯣꯏꯕꯇꯪ ꯌꯦꯡꯕꯤꯌꯨ꯫ ꯃꯌꯥꯝꯅ ꯍꯧꯖꯤꯛ ꯎꯔꯤꯕ ꯑꯁꯤꯅꯤꯁꯦ ꯑꯉꯧꯕ ꯃꯆꯨꯒꯤ ꯔꯥꯅꯤ ꯐꯤꯗꯨꯞ꯫ ꯔꯥꯅꯤ ꯐꯤꯗꯨꯞꯀꯤ ꯃꯣꯏꯔꯥꯡꯁꯤꯅ ꯈꯣꯌꯥꯔꯤ ꯃꯆꯨ꯫ ꯐꯤꯗꯨꯞꯁꯤꯅ ꯕꯣꯔꯗꯔ ꯌꯥꯎꯕ ꯔꯥꯅꯤ ꯐꯤꯗꯨꯞꯅꯤ꯫ ꯌꯥꯝꯅ ꯐꯖꯩ ꯕꯣꯔꯗꯔꯁꯤ꯫ ꯑꯩ ꯍꯧꯖꯤꯛ ꯃꯌꯥꯝꯕꯨ ꯁꯟꯗꯣꯛꯑꯒ ꯐꯖꯅ ꯇꯧꯔꯒ ꯎꯠꯀꯦ꯫ ꯍꯧꯖꯤꯛ ꯑꯩꯅ ꯃꯌꯥꯝꯕꯨ ꯎꯠꯄ ꯑꯁꯤ ꯔꯥꯅꯤ ꯐꯤꯗꯨꯞꯁꯦ, ꯁꯤ ꯑꯍꯟ ꯈꯪꯗꯦ, ꯅꯍꯥ ꯈꯪꯗꯦ, ꯄꯨꯝꯅꯃꯛ ꯏꯟꯕ ꯌꯥꯅꯤ꯫ ꯍꯧꯖꯤꯛ ꯃꯇꯝꯁꯤꯒ ꯄꯨꯝꯅꯃꯛ ꯆꯦꯟꯖ ꯑꯣꯏꯔꯦ ꯍꯥꯏꯕ꯫ ꯑꯍꯟꯁꯤꯡꯅ ꯈꯔ ꯀꯥꯁꯟꯕ ꯃꯆꯨꯁꯦ ꯌꯥꯝꯅ ꯄꯥꯝꯃꯤ, ꯅꯍꯥꯔꯣꯟꯁꯤꯅ ꯈꯔ ꯂꯥꯏꯠ ꯀꯂꯔꯁꯦ ꯌꯥꯝꯅ ꯄꯥꯝꯃꯤ꯫ ꯍꯧꯖꯤꯛ ꯃꯇꯝꯁꯤꯒ ꯄꯨꯝꯅꯃꯛ ꯆꯦꯟꯖ ꯑꯣꯏꯔꯦ ꯈꯔ ꯈꯔ ꯇꯧꯅ꯫ ꯍꯧꯖꯤꯛ ꯎꯔꯤꯕ ꯔꯥꯅꯤ ꯐꯤꯗꯨꯞꯁꯦ, ꯑꯁꯤ ꯔꯥꯅꯤ ꯐꯤꯗꯨꯞꯁꯦ ꯍꯥꯟꯅꯁꯨ ꯌꯥꯝꯅ ꯆꯠꯅꯈꯔꯦ꯫ ꯍꯧꯖꯤꯛ ꯑꯃꯨꯛꯀ ꯑꯃꯨꯛ ꯅꯧꯅ ꯇꯧꯅ ꯍꯧꯖꯤꯛ ꯑꯃꯨꯛꯀ ꯑꯃꯨꯛ ꯑꯁꯤꯒꯨꯝꯕ ꯔꯥꯅꯤ ꯐꯤꯗꯨꯞꯁꯦ ꯌꯥꯝꯅ ꯆꯠꯅꯔꯤ꯫ ꯃꯌꯥꯝꯅ ꯍꯧꯖꯤꯛ ꯎꯔꯤꯕ ꯑꯁꯤ ꯔꯥꯅꯤ ꯐꯤꯗꯨꯞꯀꯤ ꯕꯣꯔꯗꯔꯁꯦ ꯌꯥꯝꯅ ꯐꯖꯩ꯫ ꯃꯌꯥꯝꯁꯨ ꯐꯖꯕ ꯐꯖꯗꯕ ꯀꯣꯃꯦꯟ ꯇꯧꯅ ꯍꯥꯏꯕꯤꯔꯛꯎ꯫ ꯌꯥꯝꯅ ꯐꯖꯩ ꯕꯣꯔꯗꯔ꯫ ꯀꯂꯔ ꯑꯅꯤꯅꯤ ꯀꯥꯔꯤꯁꯦ꯫ ꯑꯁꯤꯒ ꯑꯃ, ꯑꯁꯤꯒ ꯑꯃ꯫ ꯃꯣꯏꯔꯥꯡꯁꯤꯅ ꯑꯉꯥꯡꯕ ꯈꯣꯏꯍꯔꯤ ꯃꯆꯨꯒꯤ꯫ ꯃꯌꯥꯏꯒꯤ ꯂꯩꯔꯣꯡꯒꯤ ꯗꯤꯖꯥꯏꯟꯁꯤꯁꯨ ꯌꯥꯝꯅ ꯐꯖꯩ꯫ ꯑꯁꯨꯃꯥꯏꯅ ꯂꯩꯔꯣꯡꯒꯤ ꯀꯂꯔꯁꯤꯅ ꯕ꯭ꯂꯨ ꯂꯩꯔꯦ, ꯌꯦꯜꯂꯣ ꯀꯂꯔ ꯂꯩꯔꯦ, ꯑꯉꯥꯡꯕꯒ ꯂꯩꯔꯦ꯫ ꯀꯔꯤꯒꯨꯝꯕ ꯃꯌꯥꯝꯅ ꯑꯁꯤ ꯔꯥꯅꯤ ꯐꯤꯗꯨꯞꯁꯤꯁꯨ ꯑꯄꯥꯝꯕ ꯌꯥꯎꯔꯗꯤ ꯃꯌꯥꯝ ꯋꯥꯠꯁꯑꯞ ꯀꯣꯟꯇꯦꯛ ꯇꯧꯕꯤꯔꯛꯑꯣ꯫ ꯑꯩ ꯗꯤꯁꯀ꯭ꯔꯤꯞꯁꯟꯗ ꯑꯩ ꯋꯥꯠꯁꯑꯞ ꯀꯣꯟꯇꯦꯛ ꯄꯤꯅ ꯊꯝꯒꯅꯤ꯫ ꯃꯌꯥꯝꯅ ꯍꯧꯖꯤꯛ ꯎꯔꯤꯕ ꯑꯁꯤ ꯔꯥꯅꯤ ꯐꯤꯗꯨꯞꯁꯦ ꯕꯣꯔꯗꯔꯁꯨ ꯌꯥꯎꯔꯤ, ꯕꯣꯔꯗꯔꯁꯦ ꯑꯅꯤ ꯌꯥꯎꯔꯤ꯫ ꯁꯤꯅꯤꯁꯦ ꯃꯌꯥꯏꯒꯤ ꯗꯤꯖꯥꯏꯟꯁꯤꯅ ꯂꯩꯔꯣꯡ ꯑꯁꯨꯃꯥꯏꯅ ꯁꯥꯠꯂꯤ꯫ ꯑꯩꯅ ꯄꯨꯝꯅꯃꯛ ꯃꯌꯥꯝꯕꯨ ꯐꯖꯅ ꯇꯧꯅꯕ ꯎꯠꯄꯅꯤ꯫ ꯑꯁꯤꯒꯨꯝꯕ ꯔꯥꯅꯤ ꯐꯤꯗꯨꯞꯁꯤꯒ ꯃꯑꯣꯡ ꯃꯑꯣꯡꯒꯤ ꯗꯤꯖꯥꯏꯟ ꯂꯩꯌꯦꯕ꯫ ꯀꯔꯤꯒꯨꯝꯕ ꯃꯌꯥꯝꯅ ꯗꯤꯖꯥꯏꯟ ꯑꯇꯩꯁꯨ ꯌꯦꯡꯅꯤꯡꯉꯁꯨ ꯃꯌꯥꯝ ꯋꯥꯠꯁꯑꯞ ꯀꯣꯟꯇꯦꯛ ꯇꯧ꯫ ꯃꯌꯥꯝꯕꯨ ꯑꯩꯅ ꯍꯧꯖꯤꯛꯇ ꯎꯠꯄ ꯑꯁꯤ ꯔꯥꯅꯤ ꯐꯤꯗꯨꯞꯁꯦ, ꯔꯥꯅꯤ ꯐꯤꯗꯨꯞꯁꯤꯗꯗꯤ ꯏꯟꯕ ꯌꯥꯗꯦꯅ, ꯑꯗꯣ ꯔꯥꯅꯤ ꯐꯤꯗꯨꯞꯁꯤꯒ ꯂꯣꯒꯦ ꯐꯅꯦꯛꯁꯨ ꯂꯥꯛꯈꯤꯅꯤ꯫ ꯑꯗꯨꯅ ꯑꯩ ꯐꯅꯦꯛꯁꯨ ꯎꯠꯀꯦ ꯍꯧꯖꯤꯛ꯫ ꯑꯗꯨꯅ ꯑꯩ ꯔꯥꯅꯤ ꯐꯤꯗꯨꯞꯁꯤꯒ ꯃꯦꯆꯤꯡ ꯐꯅꯦꯛꯁꯨ ꯎꯠꯀꯦ꯫ ꯑꯁꯤ ꯔꯥꯅꯤ ꯐꯤꯗꯨꯞꯁꯤꯒ ꯃꯌꯥꯝꯕꯨ ꯑꯩꯅ ꯍꯧꯖꯤꯛꯇ ꯎꯠꯄ ꯑꯁꯤ ꯔꯥꯅꯤ ꯐꯤꯗꯨꯞꯁꯤꯒ ꯑꯩꯅ ꯃꯦꯆꯤꯡ ꯑꯁꯤ ꯐꯅꯦꯛꯁꯦ ꯄꯨꯊꯣꯛꯑꯦ꯫ ꯑꯁꯤ ꯐꯅꯦꯛꯁꯤꯁꯨ ꯑꯩ ꯁꯟꯗꯣꯛꯑꯒ ꯃꯌꯥꯝꯕꯨ ꯐꯖꯅ ꯇꯧꯔꯒ ꯎꯠꯀꯦ꯫ ꯆꯦꯈꯥꯎ ꯃꯅꯨꯡꯗ ꯂꯩ ꯍꯧꯖꯤꯛ꯫ ꯐꯅꯦꯛꯁꯤꯁꯨ ꯌꯥꯝꯅ ꯐꯖꯩ, ꯃꯣꯏꯔꯥꯡꯁꯨ ꯀꯥꯏ ꯐꯅꯦꯛꯀꯤ ꯗꯤꯖꯥꯏꯟꯁꯦ꯫ ꯀꯔꯤꯒꯨꯝꯕ ꯃꯌꯥꯝꯅ ꯑꯁꯤ ꯐꯅꯦꯛꯁꯤꯁꯨ ꯑꯄꯥꯝꯕ ꯌꯥꯎꯔꯗꯤ ꯃꯌꯥꯝ ꯋꯥꯠꯁꯑꯞ ꯀꯣꯟꯇꯦꯛ ꯇꯧꯕꯤꯔꯛꯎ꯫ ꯑꯩ ꯗꯤꯁꯀ꯭ꯔꯤꯞꯁꯟꯗ ꯑꯩ ꯋꯥꯠꯁꯑꯞ ꯀꯣꯟꯇꯦꯛ ꯄꯤꯅ ꯊꯝꯒꯅꯤ꯫ ꯍꯧꯖꯤꯛ ꯃꯇꯝꯗ ꯆꯠꯅꯕ ꯂꯩ ꯐꯅꯦꯛꯇ ꯃꯣꯏꯔꯥꯡ ꯌꯥꯎꯕ ꯍꯧꯖꯤꯛ ꯌꯥꯝ ꯇ꯭ꯔꯦꯟꯗꯤꯡꯗ ꯆꯠꯅꯔꯤ꯫ ꯑꯁꯤꯒ ꯃꯣꯏꯔꯥꯡ ꯃꯆꯨ ꯌꯥꯎꯔꯤ, ꯑꯁꯤꯒ ꯃꯣꯏꯔꯥꯡ ꯃꯆꯨ ꯌꯥꯎꯔꯤ꯫ ꯐꯖꯨ ꯐꯖꯩ ꯗꯤꯖꯥꯏꯟꯁꯦ, ꯃꯌꯦꯛꯁꯦ꯫ ꯑꯁꯤꯒꯁꯨ ꯕꯣꯔꯗꯔ ꯑꯃ ꯌꯥꯎꯔꯦ, ꯑꯁꯤꯒꯁꯨ ꯕꯣꯔꯗꯔ ꯑꯃ ꯌꯥꯎꯔꯤ꯫ ꯁꯤꯅꯤꯁꯦ ꯐꯅꯦꯛꯁꯦ꯫ ꯑꯩ ꯁꯟꯗꯣꯛꯑꯒ ꯑꯁꯤꯁꯨ ꯃꯌꯥꯝꯕꯨ ꯐꯖꯅ ꯇꯧꯔꯒ ꯎꯠꯀꯦ꯫ ꯃꯌꯥꯝ ꯂꯣꯏꯕꯇ ꯌꯦꯡꯕꯤꯌꯨ ꯚꯤꯗꯤꯑꯣꯁꯦ꯫ ꯑꯁꯤ ꯔꯥꯅꯤ ꯐꯤꯗꯨꯞꯁꯤꯒ ꯑꯁꯤ ꯐꯅꯦꯛꯁꯤꯒ ꯃꯦꯆꯤꯡꯅꯦ ꯑꯩꯅ ꯉꯁꯤ ꯃꯌꯥꯝꯕꯨ ꯎꯠꯂꯤꯁꯦ꯫ ꯃꯌꯥꯝꯅ ꯍꯧꯖꯤꯛ ꯎꯔꯤꯕ ꯑꯁꯤꯅꯤꯁꯦ ꯃꯌꯦꯛ ꯅꯥꯏꯕ ꯐꯅꯦꯛꯁꯦ, ꯃꯣꯏꯔꯥꯡ ꯌꯥꯎꯕ, ꯃꯆꯨꯁꯤꯅ ꯑꯉꯥꯡꯕꯒ ꯑꯃꯨꯕꯒ꯫ ꯑꯁꯤꯅꯤꯁꯦ ꯁꯟꯗꯣꯛꯄꯒꯤ ꯃꯇꯨꯡꯗ ꯐꯅꯦꯛꯀꯤ ꯃꯑꯣꯡꯁꯤꯅ ꯑꯁꯨꯃꯥꯏꯅ ꯇꯧꯔꯤ꯫ ꯀꯔꯤꯒꯨꯝꯕ ꯃꯌꯥꯝꯅ ꯐꯅꯦꯛꯁꯤꯇ ꯂꯧꯅꯤꯡꯉꯁꯨ ꯃꯌꯥꯝ ꯋꯥꯠꯁꯑꯞ ꯀꯣꯟꯇꯦꯛ ꯇꯧꯕꯤꯔꯛꯎ꯫ ꯔꯥꯅꯤ ꯐꯤꯗꯨꯞꯀ ꯂꯣꯒꯦ ꯁꯦꯠ ꯂꯧꯅꯤꯡꯉꯁꯨ ꯃꯌꯥꯝ ꯋꯥꯠꯁꯑꯞ ꯀꯣꯟꯇꯦꯛ ꯇꯧꯕꯤꯔꯛꯎ꯫ ꯀꯔꯤꯒꯨꯝꯕ ꯃꯌꯥꯝꯅ ꯑꯁꯤꯒꯨꯝꯕꯗ ꯃꯆꯨ ꯌꯦꯡꯅꯤꯡꯉꯁꯨ ꯃꯆꯨꯁꯨ ꯃꯌꯥꯝ ꯑꯃ ꯂꯩ꯫ ꯃꯌꯥꯝꯅ ꯍꯧꯖꯤꯛ ꯎꯔꯤꯕ ꯑꯁꯤꯅꯤꯁꯦ ꯑꯉꯧꯕ ꯃꯆꯨꯒꯤ ꯔꯥꯅꯤ ꯐꯤꯗꯨꯞ ꯃꯌꯦꯛ ꯅꯥꯏꯕ ꯐꯅꯦꯛꯀ ꯑꯩꯅ ꯁꯦꯠ ꯑꯣꯏꯅ ꯑꯁꯤꯒ ꯊꯝꯃꯦ꯫ ꯑꯁꯤꯒ ꯂꯣꯒꯦ ꯃꯦꯆꯤꯡ ꯑꯩ ꯍꯧꯖꯤꯛ ꯐꯅꯦꯛꯁꯨ ꯎꯠꯀꯦ꯫ ꯑꯁꯤ ꯁꯦꯠꯁꯤꯒ ꯂꯣꯒꯦ ꯑꯩ ꯍꯧꯖꯤꯛ ꯄꯣꯠꯂꯣꯏ ꯕꯦꯒꯁꯨ ꯎꯠꯀꯦ ꯃꯦꯆꯤꯡ꯫ ꯃꯌꯥꯝꯅ ꯍꯧꯖꯤꯛ ꯎꯔꯤꯕ ꯑꯁꯤꯅꯤꯁꯦ ꯈꯨꯠꯅ ꯂꯣꯟꯕ ꯄꯣꯠꯂꯣꯏ ꯕꯦꯒ꯫ ꯑꯁꯤꯅꯤꯁꯦ ꯕꯦꯒꯁꯦ ꯐꯖꯕꯅꯤ, ꯌꯥꯝꯅ ꯈꯨꯠꯅ ꯂꯣꯟꯕꯅꯤ꯫ ꯗꯤꯖꯥꯏꯟꯁꯦ ꯃꯑꯣꯡꯁꯦ ꯌꯥꯝꯅ ꯐꯖꯩ꯫ ꯑꯁꯤꯒꯁꯨ ꯃꯆꯨ ꯅꯥꯏꯕ ꯃꯌꯥꯝ ꯑꯃ ꯂꯩ꯫ ꯀꯔꯤꯒꯨꯝꯕ ꯃꯌꯥꯝꯅꯁꯨ ꯑꯁꯤꯒꯨꯝꯕ ꯕꯦꯒꯁꯤꯁꯨ ꯑꯄꯥꯝꯕ ꯌꯥꯎꯔꯗꯤ ꯃꯌꯥꯝ ꯋꯥꯠꯁꯑꯞ ꯀꯣꯟꯇꯦꯛ ꯇꯧꯕꯤꯔꯛꯎ꯫ ꯃꯌꯥꯝꯅ ꯍꯧꯖꯤꯛ ꯎꯔꯤꯕ ꯗꯤꯖꯥꯏꯟꯁꯤꯡꯁꯦ, ꯁꯤꯡꯁꯦ ꯄꯨꯝꯅꯃꯛ ꯈꯨꯠꯅ ꯂꯣꯟꯕ ꯃꯇꯦꯅꯦꯕ꯫ ꯂꯩꯔꯣꯡꯒꯤ ꯗꯤꯖꯥꯏꯟꯁꯤꯁꯨ ꯁꯤꯁꯨ ꯈꯨꯠꯅ ꯁꯥꯔꯤꯅꯦꯕ ꯄꯨꯝꯅꯃꯛꯁꯦ꯫ ꯃꯌꯥꯝ ꯁꯦꯠꯁꯤꯁꯨ ꯌꯥꯝꯅ ꯐꯖꯕꯅꯤ꯫ ꯑꯄꯥꯝꯕ ꯌꯥꯎꯔꯗꯤ ꯋꯥꯠꯁꯑꯞ ꯀꯣꯟꯇꯦꯛ ꯇꯧꯕꯤꯔꯛꯎ꯫ ꯃꯌꯥꯝꯅ ꯍꯧꯖꯤꯛ ꯎꯔꯤꯕ ꯑꯁꯤꯅꯤ ꯃꯌꯦꯛ ꯅꯥꯏꯕ ꯐꯅꯦꯛ ꯑꯅꯧꯕ ꯗꯤꯖꯥꯏꯟꯒꯤ꯫ ꯃꯌꯥꯝꯅ ꯍꯧꯖꯤꯛ ꯎꯔꯤꯕ ꯑꯁꯤꯒꯨꯝꯕ ꯃꯌꯦꯛ ꯅꯥꯏꯕ ꯐꯅꯦꯛꯁꯤꯒ ꯃꯑꯣꯡ ꯃꯑꯣꯡ ꯃꯆꯨꯒꯤ ꯂꯩ, ꯃꯑꯣꯡ ꯃꯑꯣꯡ ꯗꯤꯖꯥꯏꯟꯒꯤ ꯃꯌꯦꯛ ꯅꯥꯏꯕ ꯂꯩ꯫ ꯀꯔꯤꯒꯨꯝꯕ ꯃꯌꯥꯝꯅꯁꯨ ꯃꯆꯨ ꯏꯅꯤꯡꯉꯁꯨ, ꯗꯤꯖꯥꯏꯟ ꯏꯅꯤꯡꯉꯁꯨ, ꯃꯌꯥꯝ ꯀꯣꯃꯦꯟ ꯇꯧꯅ ꯍꯥꯏꯕꯤꯔꯛꯎ, ꯑꯩ ꯃꯆꯨ ꯎꯠꯀꯅꯤ꯫ ꯃꯌꯥꯝꯅ ꯍꯧꯖꯤꯛ ꯎꯔꯤꯕ ꯑꯁꯤ ꯃꯌꯦꯛ ꯅꯥꯏꯕ ꯐꯅꯦꯛꯁꯤꯒ ꯗꯤꯖꯥꯏꯟ ꯃꯁꯨ ꯍꯥꯞꯆꯜꯂꯦ꯫ ꯗꯤꯖꯥꯏꯟꯁꯤꯅ ꯃꯌꯦꯛꯁꯤꯒ ꯍꯧꯖꯤꯛ ꯃꯣꯏꯔꯥꯡꯃꯨꯛ ꯍꯥꯞꯆꯜꯂꯦ꯫ ꯌꯥꯝꯅ ꯐꯖꯩ꯫ ꯑꯁꯤꯅꯤꯁꯦ ꯃꯣꯏꯔꯥꯡꯁꯦ ꯑꯅꯤꯃꯔꯣꯝꯗ ꯃꯣꯏꯔꯥꯡ ꯌꯥꯎꯔꯤ꯫ ꯄꯨꯔꯥ ꯗꯤꯖꯥꯏꯟꯁꯦ ꯑꯃꯨꯕꯒ ꯑꯉꯥꯡꯕꯒ ꯃꯌꯦꯛꯁꯤꯅ ꯁꯨꯃꯥꯏꯅ ꯇꯧꯔꯤ꯫ ꯑꯗꯨꯒꯤ ꯃꯇꯨꯡꯗ ꯃꯌꯥꯝꯅ ꯍꯧꯖꯤꯛ ꯎꯔꯤꯕ ꯈꯨꯠꯅ ꯂꯣꯟꯕ ꯍꯦꯟ ꯕꯦꯒ ꯌꯥꯝꯅ ꯐꯖꯩ ꯗꯤꯖꯥꯏꯟꯁꯦ꯫ ꯑꯁꯤꯒꯨꯝꯕ ꯗꯤꯖꯥꯏꯟꯁꯤꯁꯨ ꯍꯧꯖꯤꯛ ꯃꯇꯝꯗ ꯌꯥꯝꯅ ꯇ꯭ꯔꯦꯟꯗꯤꯡꯗ ꯆꯠꯅꯔꯤ꯫ ꯀꯔꯤꯒꯨꯝꯕ ꯃꯌꯥꯝꯅ ꯃꯆꯨ ꯏꯅꯤꯡꯉꯁꯨ ꯃꯌꯥꯝ ꯀꯣꯃꯦꯟ ꯇꯧꯅ ꯍꯥꯏꯕꯤꯔꯛꯎ꯫ ꯐꯖꯕ ꯃꯌꯥꯝ ꯑꯃ ꯂꯩ꯫ ꯃꯌꯥꯝꯅ ꯍꯧꯖꯤꯛ ꯎꯔꯤꯕ ꯑꯁꯤꯒꯨꯝꯕ ꯔꯥꯅꯤ ꯐꯤꯗꯨꯞꯇꯁꯨ ꯕꯣꯔꯗꯔ ꯌꯥꯎꯕ, ꯕꯣꯔꯗꯔ ꯌꯥꯎꯗꯕ, ꯂꯩꯒꯤ ꯃꯑꯣꯡ ꯃꯑꯣꯡ ꯗꯤꯖꯥꯏꯟ ꯃꯆꯨ ꯏꯅꯤꯡꯉꯁꯨ ꯃꯌꯥꯝ ꯀꯣꯃꯦꯟ ꯇꯧꯅ ꯍꯥꯏꯕꯤꯔꯛꯎ꯫ ꯀꯔꯤꯒꯨꯝꯕ ꯃꯌꯥꯝꯅꯁꯨ ꯑꯣꯔꯗꯔ ꯇꯧꯅꯤꯡꯉꯁꯨ ꯑꯣꯔꯗꯔ ꯂꯧꯕ ꯌꯥꯅꯤ꯫ ꯑꯩꯈꯣꯏ ꯑꯣꯟꯂꯥꯏꯟ ꯗꯦꯂꯤꯚꯔꯤꯁꯨ ꯄꯤ꯫ ꯀꯔꯤꯒꯨꯝꯕ ꯃꯌꯥꯝꯅ ꯑꯇꯩꯁꯨ ꯃꯆꯨ ꯏꯅꯤꯡꯉꯁꯨ ꯃꯌꯥꯝ ꯋꯥꯠꯁꯑꯞ ꯀꯣꯟꯇꯦꯛ ꯇꯧꯕꯤꯔꯛꯎ꯫ ꯗꯤꯁꯀ꯭ꯔꯤꯞꯁꯟꯗ ꯑꯩ ꯋꯥꯠꯁꯑꯞ ꯀꯣꯟꯇꯦꯛꯁꯨ ꯄꯤꯅ ꯊꯝꯒꯅꯤ꯫ ꯃꯌꯥꯝꯅ ꯍꯧꯖꯤꯛ ꯎꯔꯤꯕ ꯑꯁꯤꯒꯨꯝꯕ ꯔꯥꯅꯤ ꯐꯤꯗꯨꯞꯇꯁꯨ ꯑꯍꯣꯡꯕꯁꯨ ꯂꯩ, ꯑꯇꯥꯡꯕꯁꯨ ꯂꯩ, ꯑꯁꯦꯡꯕ ꯔꯥꯅꯤ ꯐꯤꯗꯨꯞꯁꯨ ꯂꯩ, ꯃꯔꯥꯛ ꯇꯥꯏꯕ, ꯇꯥꯏꯗꯕ, ꯃꯑꯣꯡ ꯃꯑꯣꯡ ꯗꯤꯖꯥꯏꯟꯒꯤ꯫ ꯀꯔꯤꯒꯨꯝꯕ ꯃꯌꯥꯝꯅ ꯏꯅꯤꯡꯉꯁꯨ ꯋꯥꯠꯁꯑꯞ ꯀꯣꯟꯇꯦꯛ ꯇꯧꯕꯤꯔꯛꯎ꯫ ꯃꯌꯥꯝ ꯑꯁꯤꯒꯨꯝꯕ ꯈꯨꯠꯅ ꯂꯣꯟꯕ ꯄꯣꯠꯂꯣꯏ ꯕꯦꯒ ꯀꯂꯔ ꯃꯆꯨ ꯃꯌꯥꯝ ꯑꯃ ꯂꯩ, ꯃꯌꯦꯛ ꯅꯥꯏꯕ ꯐꯅꯦꯛꯇꯁꯨ ꯃꯆꯨ ꯃꯌꯥꯝ ꯑꯃ ꯂꯩ, ꯔꯥꯅꯤ ꯐꯤꯗꯨꯞꯁꯤꯁꯨ ꯃꯆꯨ ꯃꯌꯥꯝ ꯑꯃ ꯂꯩ, ꯃꯑꯣꯡ ꯃꯑꯣꯡ ꯗꯤꯖꯥꯏꯟꯒꯤ꯫ ꯃꯌꯥꯝꯕꯨ ꯉꯁꯤ ꯑꯩꯅ ꯎꯠꯄ ꯔꯥꯅꯤ ꯐꯤꯗꯨꯞꯀ ꯕꯦꯒꯀ ꯐꯅꯦꯛ ꯃꯌꯦꯛ ꯅꯥꯏꯕꯒ ꯀꯔꯤꯒꯨꯝꯕ ꯃꯌꯥꯝꯅ ꯑꯣꯔꯗꯔ ꯂꯧꯅꯤꯡꯉꯗꯤ ꯑꯣꯔꯗꯔꯁꯨ ꯂꯧꯕ ꯌꯥꯅꯤ꯫ ꯃꯌꯥꯝ ꯉꯁꯤꯒꯤ ꯚꯤꯗꯤꯑꯣꯁꯦ ꯃꯁꯤꯒ ꯂꯣꯏꯁꯤꯜꯂꯒꯦ꯫ ꯎꯅꯔꯁꯤ ꯑꯃꯨꯛ ꯃꯊꯪꯒꯤ ꯅꯦꯛꯁ ꯚꯤꯗꯤꯑꯣꯗ꯫ ꯆꯦꯅꯦꯜꯗ ꯑꯅꯧꯕ ꯑꯣꯏꯔꯗꯤ ꯃꯌꯥꯝ ꯁꯕꯁꯀ꯭ꯔꯥꯏꯕ ꯇꯧꯕꯤꯌꯨ꯫